Nine, ainadi paisa paidi. Mama na paikibane, ngayak na ngaybiyo. Sel piruba aina lan batarabro taurisiba. Aibu sel pangdana tok batarabro. Nemane, nangi seldo, soida na pini. Ngayak na ngaybiyo hayraga kari ahalnige. Noy na pige hayraga pidrise kayang kuirage yasna. Ho ado, ngasidi soida na pirani haba. Mama lakpaga soida na pirani. Ha, asing bayro, nungay zareda. Namadubu kayang watli jano ne. Ay di ngay babungam dreda. Numitsu tasila ene taurise. Adala ito ima, Manila Kari mani kaina. Soy bane, ne mani hage to bane. Ay na thuna hai kibaduda ne mani hai hodre sound ko. Leima, nangay rami bane. Kaday, sel do piro. Iche ki sel habito, sida leire. Pareda, iche chatlage ko. Hoi, yobiro. Ibema, numitsu tasilae, chakto, tonga na batoro. Naupadi kaday chatkige. Mama, ay sida laye. Kaidorige ichabo. Lairik parambane, ado sel to wala ambaduda paaba yadadana adum tumne. Ihe, angaw basidi. Hawzikti mi chatkrene, pajaro. Hoi ma. Misna, ngasidi nangsu ekhoi da leirabanina wari nungai ba khara sanase horen. Kay wari nungay ba laige haisa? Lay, aina haibada loiba nairaroi. Nangna taningdabadi khangde. Adudi laring ahak pukning changna parase. Aduga horen tumamdaido, aduda oina warido phajana sanarase. Nangna haiba adum taradabani ko aidi. Misna, nangbu aina haigadoribo wasibu taningadrane. Misna, anka, mama nane, chak loire, chawra silao. Noe nigi lairik to, horen loraga mupajaro ko. Mama, anka na wari phajaba libi ni haye. Aduna ekhoi nidi chak tokpaga wari libi sanarodabani. Hoi, wari libi sanagera, sanaroira. Ngasidine, icha anigi apambado, tauzaro. Ado, chak se hana charu khisilao. Noe pabung sune, ngai horabani ko. Ima, Misna ga ega langminarage. Ima hana zangamo. Adudi Misna, lakminaro ko, mama changamage. Yen thongbase yamna hawi mama. Hautro Misna. Haima, yen thongba bu hawi. Adum khangaga leiraba wafamsida ahidi bako inthokpani. Adudi wari libi sanarosila o. Sida phamase, nangna haini do, hairo. Misna, akhoi tengi board ki exam se tawrati sangan thoibaga unaba phangore ko. As ai thawai yamna nungaite da. Aduro nangna haini haisa. Mani. Imai pema adugibu kaisu khalunu se. Sangan thoibagi number do kok lawra lori kaino. Aseng bero. Nangbu lawba ngangwadrane. Kaidobe ngamoidoino ngamni mi. Ado kai hairaga lawdoino ba. Aduburo sumai haidoba. Sir gi number do amta piramu. Ekhoi do lairiki maramda sir da hangningba khara lei call tawraga hangjarake hairaga lawdoiba. Pibu pirakadrane. Ado ngamnabati lawra uko itang sibi. Sai matang sidadi yam nungsirakini aise nangna. Adu ada khangde lawraktaba yaro haisini aiti. Lawge mi adu tumnaba tawraseba. Hayeng anda chatlaga sarngan thoiba lakpra do ngairaseba. Tumase. Ado nganati hawutlu ko. As noi energy sisu lakte he tawrise. Number lawgani kaina khangbra kaino. Ado Misna, nang horen kamaina lawdoino ba. Chingdi chingna hanganu ko. As ai thokpa tawge kaidorage. Ado chingna haloge hairadi nangsu wado khara ngangoba ko. Ngange. Anka tu noi energy sa layong ai tawge yung ko. Good morning, sir. Morning. Sir, kainomta. Hayo, kay wano. Sir, kaino ne. Saudi sarokanu ko, sir. Kay gisaudi no. Hayo. Anka gay gasa nungdang khudingi lairik paminaba
ꯑꯗꯨꯗ ꯀꯩꯗꯧꯔꯕ ꯍꯥꯏꯌꯨ ꯀꯩꯗꯧꯔꯒꯦ ꯀꯩꯒꯤꯅꯣ ꯋꯥ ꯉꯥꯡꯕ ꯂꯦꯞꯄꯤꯗꯨꯕꯣ ꯈꯪꯗꯕ ꯈꯔ ꯌꯥꯎꯕ ꯑꯗꯣ ꯁꯥꯔꯒꯤ ꯅꯝꯕꯔꯗꯣ ꯑꯝꯇ ꯄꯤꯔꯝꯃꯣ ꯑꯩꯈꯣꯏ ꯁꯥꯔꯗ ꯑꯣꯏꯅ ꯀꯣꯜ ꯇꯧꯔꯒ ꯍꯪꯉꯛꯀꯦꯕ ꯑꯁ ꯁꯥꯔ ꯀꯣꯛꯀ ꯂꯣꯏ ꯆꯥꯏꯕꯤꯅꯤꯗ ꯈꯪꯗꯕꯗꯣ ꯌꯥꯝꯃꯟꯈꯤꯗꯅ ꯂꯥꯏꯔꯤꯛꯀ ꯄꯥꯅꯤꯡꯗ꯭ꯔꯦꯕ ꯑꯩꯈꯣꯏ ꯑꯪꯀ ꯍꯥꯏꯔꯤꯁꯤ ꯆꯨꯝꯕ꯭ꯔꯣ ꯆꯨꯝꯃꯦ ꯁꯥꯔ ꯁꯦ ꯁꯤꯁꯦ ꯑꯩꯒꯤ ꯅꯝꯕꯔꯅꯦ ꯁꯥꯔꯅ ꯇꯥꯛꯄꯗꯅꯦ ꯒ꯭ꯌꯥꯟ ꯇꯥꯗꯕ ꯈꯪꯍꯧꯗꯕ ꯌꯥꯎꯔꯁꯨꯅꯦ ꯑꯩꯉꯣꯟꯗ ꯑꯗꯨꯝ ꯀꯣꯜ ꯇꯧꯔꯛꯑꯣ ꯑꯗꯨꯒ ꯈꯪꯗꯕꯗꯣ ꯍꯪꯉꯛꯎꯀꯣ ꯌꯥꯝ ꯅꯨꯡꯉꯥꯏꯖꯔꯦ ꯁꯥꯔ ꯑꯗꯨꯗꯤ ꯁꯥꯔ ꯆꯠꯂꯒꯦꯀꯣ ꯍꯣꯏ ꯁꯥꯔ ꯁꯤ ꯑꯣꯏꯔꯗꯤ ꯌꯥꯔꯕ ꯅꯠꯇ꯭ꯔꯣ ꯊꯦꯡꯛꯁ ꯌꯨ ꯃꯤꯁꯅꯥ ꯊꯦꯡꯛ ꯌꯨꯒ ꯑꯝꯇ ꯉꯥꯏꯈꯣꯁꯦ ꯀ꯭ꯂꯥꯁ ꯌꯥꯎꯔꯛꯈꯤꯁꯤ ꯂꯥꯛꯑꯣ ꯃꯤꯁꯅꯥ ꯁꯥꯔꯗ ꯀꯣꯜ ꯇꯧꯁꯤꯔꯥ ꯀꯩ ꯍꯥꯏꯗꯣꯏꯕ ꯅꯪꯗꯤ ꯑꯗꯨꯗꯤ ꯈꯪꯗꯦ ꯍꯥꯏꯒꯗꯕ ꯋꯥꯗꯣ ꯍꯥꯟꯅ ꯈꯜꯂꯒ ꯀꯣꯟꯅ ꯀꯣꯜ ꯇꯧꯕꯅ ꯐꯅꯤꯀꯣ ꯑꯗꯨ ꯅꯠꯇ꯭ꯔꯗꯤ ꯆꯣꯞꯆꯁꯅꯤ ꯀꯩ ꯍꯥꯏꯗꯣꯏꯅꯣ ꯑꯩꯕꯣ ꯁꯥꯔꯒꯤ ꯈꯣꯟꯖꯦꯜ ꯇꯥꯅꯤꯡꯗꯅ ꯇꯧꯕꯅꯤꯀꯣ ꯑꯗꯣ ꯀꯩ ꯍꯥꯏꯁꯤ ꯍꯥꯏꯅꯣꯕ ꯃꯤꯁꯅꯥ ꯅꯪ ꯑꯝꯇ ꯍꯥꯏꯔꯛꯑꯣ ꯀꯩ ꯍꯥꯏꯁꯤꯒꯦ ꯀꯔꯤꯕꯨ ꯍꯥꯏꯗꯣꯏꯅꯣ ꯑꯩꯁꯨ ꯈꯪꯗꯦꯗ ꯍꯌꯦꯡ ꯑꯣꯏꯅ ꯇꯧꯔꯣ ꯍꯥꯏꯗꯤ ꯁꯥꯔꯗ ꯍꯥꯏꯒꯗꯕ ꯋꯥꯗꯣ ꯍꯥꯟꯅ ꯈꯟꯅꯈꯤꯁꯦꯕ ꯑꯗꯨꯅ ꯐꯔꯠꯇ꯭ꯔꯥ ꯑꯁ ꯁꯥꯔꯒꯤ ꯅꯨꯡꯁꯤꯔꯕ ꯈꯣꯟꯖꯦꯜꯗꯣ ꯑꯩ ꯇꯥꯗꯤ ꯇꯥꯅꯤꯡꯈ꯭ꯔꯦꯗ ꯅꯨꯡꯁꯤꯕ ꯅꯪꯒꯤ ꯃꯌꯥꯏꯁꯦ ꯀꯟꯈ꯭ꯔꯦꯗꯀꯣ ꯑꯩꯗꯤꯕ ꯄ꯭ꯔꯣꯄꯣ ꯍꯦꯛ ꯆꯥꯛꯏꯗ ꯇꯧꯔꯤꯁꯤ ꯌꯦꯡꯉꯨꯅꯦ ꯑꯗꯨ ꯌꯧꯁꯜꯂꯛꯑꯗꯤ ꯄꯛꯁꯜꯂꯛꯇ꯭ꯔꯦꯀꯣ ꯅꯪ ꯀꯥꯟꯗꯦ ꯑꯩ ꯇꯨꯝꯃꯒꯦ ꯅꯪ ꯂꯩꯍꯧꯈꯤꯗ꯭ꯔꯣ ꯑꯩ ꯏꯅꯔꯖꯤꯒꯤ ꯋꯥꯈꯜ ꯈꯤꯇ ꯈꯜꯍꯧꯈꯤꯒꯦ ꯅꯪ ꯍꯥꯟꯅ ꯇꯨꯝꯃꯣ ꯅꯪ ꯏꯅꯔꯖꯤꯒꯤ ꯋꯥꯈꯜꯗꯣ ꯑꯗꯨꯝ ꯈꯜꯂ ꯂꯩꯍꯧꯔꯣꯀꯣ ꯅꯪ ꯊꯣꯛꯄ ꯇꯧꯍꯧꯔꯣꯗ ꯑꯩ ꯇꯨꯝꯃꯦ ꯆꯤꯆꯦ ꯉꯥꯟꯕ ꯅꯠꯇ꯭ꯔꯣ ꯀꯧꯔꯤꯁꯤꯕ ꯌꯦꯁꯅ ꯅꯣꯏꯒꯤ ꯉꯥꯟꯕ ꯅꯠꯇ꯭ꯔꯣ ꯃꯥꯅꯦ ꯀꯩꯗꯧꯕ ꯌꯥꯎꯔꯖꯥꯠꯅꯣ ꯉꯥꯟꯕ ꯑꯩ ꯅꯣꯏ ꯆꯦ ꯂꯥꯏꯖ ꯍꯣꯏꯗ ꯂꯩꯌꯦ ꯑꯁꯤꯗ ꯂꯥꯛꯑꯣ ꯆꯦ ꯂꯥꯏꯖꯥ ꯑꯩꯈꯣꯏ ꯏꯆꯦ ꯂꯩꯕ꯭ꯔꯣ ꯂꯩꯌꯦ ꯅꯆꯦꯁꯦ ꯃꯥꯡꯗꯦꯀꯣ ꯑꯩꯈꯣꯏꯗ ꯂꯩ ꯀꯩꯗꯧꯔꯒꯦ ꯉꯥꯟꯕ ꯏꯆꯦꯗ ꯍꯥꯏꯌꯨꯁꯦ ꯆꯦ ꯏꯃꯥꯗꯣ ꯃꯁꯥ ꯉꯝꯍꯧꯗ꯭ꯔꯦ ꯑꯝꯇ ꯂꯥꯛꯑꯣ ꯍꯥ ꯀꯩꯅꯣ ꯍꯥꯏꯁꯤꯕꯣ ꯂꯥꯏꯖꯥ ꯁꯤꯡꯖꯨꯁꯦ ꯀꯣꯟꯅ ꯆꯥꯔꯁꯤ ꯑꯩ ꯆꯠꯇꯕ ꯌꯥꯗ꯭ꯔꯦ ꯑꯩ ꯆꯠꯂꯦꯀꯣ ꯍꯣꯏ ꯌꯥꯏꯁꯅꯥ ꯑꯩꯁꯨ ꯂꯥꯛꯀꯦ ꯅꯣꯏ ꯍꯥꯟꯅ ꯆꯠꯂꯝꯃꯣꯀꯣ ꯏꯃꯥ ꯀꯌꯥꯝ ꯀꯟꯅ ꯉꯝꯗ꯭ꯔꯤꯅꯣ ꯌꯥꯝ ꯀꯟꯅ ꯉꯝꯗꯕ ꯅꯠꯇꯦꯗ ꯀꯣꯛꯁꯦ ꯈꯔ ꯆꯤꯛꯄ ꯑꯁ ꯑꯩꯗꯤ ꯃꯤꯍꯨꯜꯒꯁꯦ ꯌꯧꯔꯨꯔꯦ ꯑꯗꯣ ꯏꯃꯥ ꯒꯨꯂꯤ ꯑꯃ ꯂꯩꯔꯨꯒꯦ ꯉꯥꯏꯍꯥꯛ ꯂꯩꯔꯝꯃꯨꯀꯣ ꯕꯦꯝꯃ ꯒꯨꯂꯤꯗꯣ ꯂꯩꯔꯨꯔꯅꯨꯗ ꯃꯇꯝꯅ ꯃꯇꯝ ꯐꯠꯇꯕꯅꯦ ꯇꯣꯛꯑꯣ ꯍꯌꯦꯡ ꯑꯣꯏꯅ ꯍꯦꯛ ꯂꯩꯔꯣ ꯏꯃꯥꯁꯦ ꯂꯣꯛꯁꯨ ꯇꯧꯔꯛꯀꯗꯕ ꯃꯥꯜꯂꯤ ꯑꯗꯨꯅ ꯍꯌꯦꯡ ꯑꯣꯏꯅ ꯒꯨꯂꯤꯗꯣ ꯂꯣꯛꯀꯤꯁꯨ ꯌꯥꯎꯅꯅꯦ ꯂꯩꯔꯨꯔꯣ ꯍꯧꯖꯤꯛꯀꯤꯗꯤ ꯌꯥꯔꯅꯤꯗ ꯅꯪꯁꯨꯅꯦ ꯅꯊꯧꯗꯣ ꯇꯧꯖꯔꯨꯔꯣ ꯍꯣꯏ ꯏꯃꯥ ꯑꯗꯨꯗꯤ ꯑꯩ ꯍꯌꯦꯡ ꯂꯥꯏꯖ ꯂꯥꯛꯑꯀꯥꯟꯗ ꯑꯣꯏꯅ ꯆꯠꯃꯤꯟꯅꯔꯒꯦ ꯏꯃꯥ ꯑꯩ ꯊꯕꯛ ꯈꯤꯇ ꯂꯣꯏꯁꯤꯜꯂꯨꯈꯤꯒꯦꯀꯣ ꯌꯥꯏꯁꯅꯥ ꯏꯃꯥꯗꯣ ꯀꯝꯗꯧꯔꯒꯦ ꯀꯩꯁꯨ ꯊꯣꯏꯗꯣꯛꯅ ꯉꯝꯗꯕ ꯅꯠꯇꯤꯌꯦ ꯏꯃꯥꯁꯦ ꯀꯣꯛ ꯈꯔ ꯆꯤꯛꯄ ꯑꯗꯨꯒꯤꯅꯤꯗ ꯂꯥꯏꯖꯥ ꯏꯃꯥ ꯀꯩ ꯑꯣꯏꯅ ꯉꯝꯗ꯭ꯔꯤꯅꯣ ꯏꯃꯥ ꯑꯗꯨꯗꯤ ꯍꯧꯖꯤꯛ ꯌꯥꯏꯁꯅꯥꯒ ꯑꯩꯒ ꯒꯨꯂꯤ ꯂꯩꯔꯨꯒꯦ ꯌꯥꯔꯦꯗ ꯏꯃꯥꯁꯦ ꯌꯥꯝ ꯀꯟꯅ ꯉꯝꯗꯕꯁꯨ ꯅꯠꯇ꯭ꯔꯦ ꯂꯣꯛ ꯇꯧꯔꯝꯗꯥꯏꯒꯤ ꯀꯣꯛ ꯆꯤꯛꯄꯗꯣ ꯑꯗꯨ ꯑꯣꯏꯔꯝꯒꯗꯕ ꯃꯥꯜꯂꯦ ꯑꯗꯨꯅꯅꯦ ꯍꯌꯦꯡ ꯑꯣꯏꯅ ꯂꯩꯔꯣ ꯉꯁꯤꯒꯤꯗꯤ ꯌꯥꯔꯅꯤꯗ ꯏꯃꯥ ꯀꯩꯁꯨ ꯇꯧꯗ꯭ꯔꯦ ꯑꯩꯗꯤ ꯉꯥꯟꯕꯅ ꯉꯁꯥꯏ ꯍꯥꯏꯔꯛꯄꯗꯨꯗ ꯄꯥꯈꯠꯂꯨꯔꯕꯅꯦ ꯑꯗꯨꯗꯤ ꯑꯩ ꯆꯠꯅꯕ ꯇꯧꯔꯒꯦꯀꯣ ꯑꯩ ꯍꯌꯦꯡ ꯉꯟꯅ ꯂꯥꯛꯀꯦ ꯑꯗꯨꯒ ꯒꯨꯂꯤꯗꯣ ꯂꯩꯕ ꯆꯠꯀꯦꯀꯣ ꯏꯃꯥ ꯂꯥꯏꯖꯥ ꯆꯥꯛ ꯆꯥꯔꯒ ꯆꯠꯂꯣ ꯀꯨꯏꯔꯣꯏꯌꯦ ꯑꯩ ꯁꯠ ꯊꯣꯡꯉꯛꯀꯦꯕ ꯌꯦꯁꯅꯥ ꯑꯩ ꯉꯁꯤꯗꯤ ꯆꯥꯔꯒꯨꯝꯒꯦ ꯑꯩꯈꯣই ꯄꯥꯕꯨꯡꯗꯣ ꯉꯁꯤ ꯊꯕꯛ ꯉꯟꯅ ꯍꯜꯂꯛꯀꯅꯤ ꯍꯥꯏꯍꯧꯋꯦꯕ ꯑꯗꯨꯅ ꯑꯩ ꯄꯥꯕꯨꯡꯒꯤ ꯆꯥꯛ ꯊꯣꯡꯗꯕ ꯌꯥꯔꯣꯏꯕ ꯑꯗꯨꯅ ꯑꯩ ꯉꯁꯤꯗꯤ ꯆꯥꯔꯔꯣꯏꯒꯦ ꯍꯌꯦꯡ ꯑꯌꯨꯛ ꯑꯣꯏꯅ ꯆꯥꯃꯤꯟꯅꯔꯁꯤ ꯀꯣ ꯏꯃꯥ ꯑꯩ ꯆꯠꯂꯨꯈꯤꯒꯦꯀꯣ ꯌꯥꯏꯁꯅꯥ ꯑꯩ ꯆꯠꯂꯦꯀꯣ ꯅꯪꯅ ꯄꯤꯖꯅꯤꯡꯉꯒꯅ ꯍꯣꯔꯦꯟ ꯍꯦꯟꯖꯥꯡꯗꯣ ꯍꯦꯛ ꯊꯤꯜꯂꯛꯑꯣ ꯍꯣꯏ ꯊꯤꯜꯂꯛꯀꯦ ꯑꯗꯣ ꯂꯥꯏꯖꯥ ꯑꯩ ꯊꯤꯟꯊꯣꯛꯀꯦ ꯌꯥꯔꯅꯤꯌꯦ ꯂꯩꯕꯤꯍꯧꯔꯣ ꯑꯩ ꯑꯗꯨꯝ ꯆꯠꯆꯈ꯭ꯔꯒꯦ ꯌꯥꯝ ꯂꯥꯞꯄꯁꯨ ꯅꯠꯇꯕꯁꯤꯕꯨ
ꯑꯗꯣ ꯍꯣꯔꯦꯟ ꯍꯦꯟꯖꯥꯡꯗꯣ ꯀꯥꯎꯅꯤꯀꯣ ꯍꯣꯏ ꯀꯥꯎꯔꯣꯏ ꯑꯩ ꯑꯗꯨꯝ ꯂꯣꯏꯕꯒ ꯍꯥꯏꯔꯛꯀꯦ ꯉꯥꯟꯕ ꯏꯆꯦ ꯑꯩ ꯁꯤꯗ ꯂꯩꯁꯤꯗꯤ ꯆꯥꯎꯃꯟꯗꯅ ꯎꯗ꯭ꯔꯕꯣ ꯑꯗꯣ ꯏꯆꯦꯗ ꯀꯩꯅꯣꯝꯇ ꯍꯪꯒꯦ ꯁꯥꯎꯗꯤ ꯁꯥꯎꯔꯛꯀꯅꯨꯀꯣ ꯀꯩꯅꯣ ꯁꯠ ꯍꯪꯉꯣꯁꯦ ꯑꯩ ꯆꯥꯛ ꯊꯣꯡꯉꯨꯗꯣꯏꯅꯦꯕ ꯌꯥꯝ ꯁꯥꯡꯗꯧꯕ ꯑꯣꯏꯔꯒꯅ ꯆꯥꯛꯈꯨꯝꯗ ꯑꯣꯏꯅ ꯍꯪꯉꯨ ꯂꯥꯛꯑꯣ ꯑꯩ ꯆꯪꯉꯦꯀꯣ ꯌꯥꯝ ꯑꯔꯨꯕ ꯑꯣꯏꯔꯗꯤ ꯆꯥꯛꯈꯨꯝꯗ ꯍꯪꯉꯁꯨ ꯌꯥꯏꯗꯅ ꯑꯃꯨꯛ ꯄꯨꯔꯛꯇꯅꯕꯀꯣ ꯁꯥꯎꯔꯣꯏꯌꯦ ꯍꯪꯉꯨꯁꯦ ꯏꯆꯦ ꯁꯥꯎꯗꯤ ꯁꯥꯎꯔꯛꯀꯅꯨꯀꯣ ꯀꯔꯤ ꯋꯥꯅꯣ ꯏꯕꯨꯡꯉꯣ ꯁꯠ ꯍꯥꯏꯔꯛꯑꯣ ꯃꯤ ꯁꯥꯎꯔꯛꯀꯅꯨꯒ ꯁꯥꯎꯔꯛꯑꯣꯒꯅ ꯑꯩ ꯁꯨꯝ ꯁꯥꯎꯔꯝꯗꯕꯁꯦ ꯑꯩ ꯁꯥꯎꯔꯛꯇꯣꯏꯅꯦ ꯌꯦꯡꯉꯨ ꯁꯠ ꯍꯥꯏꯔꯛꯑෝ ꯍꯥꯏꯕ ꯑꯩ ꯆꯥꯛꯁꯤ ꯅꯦꯅꯥ ꯇꯥꯅ ꯊꯣꯡꯒꯦ ꯃꯤ ꯅꯍꯥꯟꯅꯦ ꯏꯆꯦꯁꯤ ꯑꯋꯥꯡ ꯂꯩꯀꯥꯏꯒꯤ ꯍꯦꯟ ꯕꯥꯏꯕ꯭ꯔꯥ ꯀꯩꯅꯣ ꯑꯗꯨꯅ ꯕꯦꯠꯀꯤ ꯁꯛꯇꯝꯗ ꯏꯆꯦꯁꯤ ꯐꯥꯔꯒ ꯄꯨꯒꯦ ꯇꯧꯏ ꯑꯗꯨꯒꯅꯦ ꯍꯦꯔꯣ ꯑꯃ ꯆꯠ ꯐꯥꯎꯖꯤꯜꯂꯛꯑꯒꯅꯦ ꯀꯟꯕꯤꯔꯝꯃꯤ ꯑꯗꯣ ꯍꯦꯔꯣꯗꯣ ꯀꯅꯥꯅꯣ ꯍꯦꯔꯣꯗꯣ ꯑꯩꯈꯣꯏ ꯏꯕꯥꯏ ꯑꯣꯏꯗꯣꯏꯔꯕ ꯑꯦ ꯅꯪꯉꯣꯟꯗꯗꯤ ꯀꯅꯥ ꯍꯥꯏꯔꯤꯕ ꯃꯤꯅ ꯍꯥꯏꯔꯛꯏꯅꯤꯅꯦ ꯑꯗꯣ ꯏꯕꯥꯏꯗꯣ ꯃꯁꯛ ꯌꯥꯝ ꯐꯖꯕ꯭ꯔꯣꯕ ꯆꯦ ꯃꯁꯛ ꯌꯥꯝ ꯐꯖꯕ꯭ꯔꯕ ꯑꯉꯥꯡ ꯅꯪ ꯆꯩ ꯂꯥꯛꯇ꯭ꯔꯤꯉꯩꯗꯅꯦ ꯆꯠꯍꯧꯔꯣꯆꯣ ꯂꯥꯏꯔꯤꯛ ꯄꯥꯔꯛꯆꯣ ꯑꯉꯥꯡꯅꯤ ꯀꯥꯏꯅ ꯍꯣꯏ ꯄꯥꯔꯨꯒꯦꯕ ꯁꯥꯎꯕ꯭ꯔꯥ ꯀꯩꯅꯣ ꯃꯤꯅ ꯍꯪꯕꯗꯤ ꯁꯨꯛꯈꯨꯝ ꯈꯨꯝꯗꯦ ꯑꯩꯉꯣꯟꯗꯒ ꯑꯣꯟꯈꯠꯄꯤꯒꯦ ꯇꯧꯏꯅꯦ ꯃꯁꯤ ꯉꯥꯡꯁꯤ ꯌꯦꯡꯉꯨꯀꯣ ꯆꯦ ꯐꯨꯔꯛꯀꯅꯣ ꯏꯆꯦ ꯅꯥꯅꯦꯃꯦ ꯆꯩꯗꯣ ꯀꯥꯏ ꯂꯩꯈ꯭ꯔꯦ ꯑꯁꯤ ꯂꯩꯔꯦ ꯏꯆꯦ ꯑꯩ ꯃꯇꯨꯡ ꯍꯪꯖꯔꯔꯣꯏꯕ ꯐꯨꯔꯛꯀꯅꯣꯕ ꯅꯥꯅꯤꯕ ꯏꯆꯦ ꯐꯨꯕꯗꯣ ꯌꯥꯝ ꯅꯥꯏꯌꯦꯕ ꯑꯁ ꯏꯆꯦ ꯆꯦꯟꯒꯤ ꯅꯨꯡꯉꯥꯏꯈꯨꯋꯣ ꯃꯁꯤ ꯉꯥꯡꯁꯤ ꯌꯦꯡꯉꯣ ꯏꯆꯦ ꯇꯥꯟꯅꯔꯛꯀꯅꯨꯀꯣ ꯇꯥꯟꯅꯔꯛꯀꯅꯨ ꯍꯥꯏꯁꯤꯗꯤ ꯏꯃꯥ ꯏꯆꯦꯅ ꯑꯩ ꯍꯥꯠꯇꯣꯏꯕ ꯏꯃꯥ ꯑꯉꯥꯡ ꯅꯪ ꯐꯨꯗꯅꯗꯤ ꯇꯣꯛꯑꯔꯣꯏꯕ ꯑꯩ ꯉꯥꯏꯈꯣ ꯍꯥꯏꯕꯅꯦ ꯍꯥꯏ ꯀꯩꯗꯧꯅꯔꯒꯦꯅ ꯍꯦ ꯅꯣꯏꯕꯣ ꯌꯥꯏꯁꯅꯥ ꯉꯥꯟꯕ ꯀꯩꯗꯧꯔꯒꯦ ꯃꯤ ꯍꯦ ꯑꯉꯥꯡ ꯅꯪ ꯁꯤꯗ ꯊꯣꯛꯂꯛꯑꯣ ꯏꯃꯥꯒꯤ ꯇꯨꯡꯗꯒ ꯂꯣꯠꯄꯅꯒ ꯀꯥꯟꯅꯔꯣꯏ ꯌꯥꯝ ꯊꯨꯅ ꯊꯣꯔꯛꯑꯣ ꯍꯥꯏꯕꯅꯦ ꯏꯃꯥ ꯑꯩ ꯅꯣꯡꯇ ꯀꯟꯕꯤꯌꯣ ꯏꯆꯦꯅ ꯑꯩ ꯐꯨꯗꯧꯒꯤ ꯇꯥꯟꯅꯔꯦꯕ ꯁꯦ ꯑꯝꯇ ꯀꯟꯕꯤꯌꯣꯕ ꯅꯪ ꯂꯝ ꯌꯥꯝ ꯍꯦꯟꯕ꯭ꯔꯕ ꯅꯪꯗꯗꯤ ꯐꯨꯔꯒꯦꯗ ꯏꯃꯥ ꯍꯩꯃꯥ ꯅꯣꯏꯕꯨ ꯇꯣꯛꯑꯣ ꯍꯥꯏꯕꯅꯤꯅꯦ ꯏꯃꯥꯁꯦ ꯉꯥꯏꯍꯥꯛꯇꯕꯨ ꯍꯦꯛ ꯅꯥꯕ ꯁꯪꯗꯦꯗꯀꯣ ꯌꯥꯏꯁꯅꯥ ꯑꯉꯥꯡꯁꯤꯅ ꯂꯥꯜꯂꯦ ꯍꯥꯏꯔꯗꯤ ꯀꯣꯛ ꯇꯣꯛꯄ ꯌꯥꯗ꯭ꯔꯅꯦ ꯅꯪꯕꯣ ꯑꯉꯥꯡꯁꯤꯒ ꯁꯨꯝ ꯃꯥꯟꯅꯔꯒ ꯂꯩꯔꯤꯁꯤꯕꯨ ꯀꯔꯤꯒꯤꯅꯣ ꯉꯥꯟꯕ ꯅꯪꯁꯨꯅꯤ ꯅꯆꯦꯗ ꯈꯠꯅꯕ ꯍꯧꯔꯤꯁꯤꯕꯨ ꯀꯩꯒꯤꯅꯣ ꯂꯩꯀꯥꯏꯅ ꯇꯥꯔꯒ ꯑꯩꯈꯣꯏꯕꯨ ꯀꯩ ꯍꯥꯏꯈꯤꯗꯒꯦ ꯅꯄꯥꯕꯨꯡ ꯂꯩꯇꯕꯒꯤ ꯂꯩꯀꯥꯏꯅ ꯑꯩꯈꯣꯏꯕꯨ ꯍꯟꯊꯅ ꯌꯦꯡꯂꯤꯕꯁꯦ ꯅꯣꯏ ꯀꯔꯤꯝꯇ ꯈꯪꯗ꯭ꯔꯕꯔꯣ ꯅꯣꯏꯅ ꯑꯁꯨꯛ ꯌꯥꯝꯅ ꯒ꯭ꯌꯥꯟ ꯇꯥꯗ꯭ꯔꯤꯁꯤꯕꯨ ꯀꯔꯤꯒꯤꯅꯣ ꯃꯣꯏ ꯄꯥꯕꯨꯡ ꯅꯪ ꯂꯩꯔꯝꯂꯕꯅꯤ ꯅꯆꯥ ꯑꯅꯤꯅ ꯈꯠꯅꯔꯤꯕꯁꯦ ꯅꯪꯅ ꯈꯥꯝꯇꯣꯛꯀꯗꯕꯅꯤꯀꯣ ꯃꯃꯥ ꯑꯩꯅ ꯈꯥꯝꯕꯗꯤ ꯅꯆꯥ ꯑꯅꯤꯁꯦ ꯇꯣꯛꯎ ꯍꯥꯏꯕ ꯌꯥꯗ꯭ꯔꯦ ꯑꯩ ꯀꯩꯗꯧꯒꯗꯕꯅꯣ ꯑꯩ ꯒ꯭ꯌꯥꯟ ꯇꯥꯗ꯭ꯔꯦ ꯏꯃꯥ ꯑꯩꯈꯣꯏ ꯇꯧꯖꯔꯔꯣꯏꯌꯦ ꯑꯩ ꯉꯥꯟꯕꯒ ꯑꯃꯨꯛ ꯍꯟꯅ ꯈꯠꯅꯔꯔꯣꯏꯌꯦ ꯏꯃꯥ ꯇꯣꯛꯑꯣꯕꯁꯦ ꯑꯩꯈꯣꯏꯁꯦ ꯍꯥꯏꯕ ꯏꯟꯗꯕ ꯃꯆꯥ ꯍꯥꯏꯕꯗꯨ ꯑꯣꯏꯔꯕ꯭ꯔꯥ ꯏꯃꯥ ꯇꯣꯛꯑꯣꯕꯁꯦ ꯑꯩ ꯌꯥꯝ ꯂꯥꯟꯈ꯭ꯔꯦꯕ ꯏꯃꯥ ꯑꯩꯈꯣꯏ ꯈꯟꯅꯔꯔꯣꯏ ꯑꯩꯈꯣꯏꯕꯨ ꯑꯝꯇ ꯉꯥꯛꯄꯤꯌꯣ ꯏꯃꯥ ꯑꯩꯈꯣꯏ ꯌꯥꯝ ꯂꯥꯟꯈ꯭ꯔꯦ ꯑꯝꯇ ꯉꯥꯛꯄꯤꯌꯣꯕ ꯃꯃꯥ ꯑꯣꯏꯕꯤꯁꯤꯡꯗꯤꯅꯦ ꯃꯆꯥꯅ ꯆꯥꯃꯔꯛ ꯂꯥꯜꯂꯕꯁꯨ ꯉꯥꯛꯄꯤꯕ ꯉꯝꯕꯒꯤ ꯊꯧꯅꯥ ꯂꯩꯕꯅꯤ ꯏꯃꯥꯅ ꯅꯆꯤꯟ ꯅꯅꯥꯎꯕꯨ ꯉꯥꯛꯄꯤꯔꯕꯅꯤ ꯆꯠꯂꯣ ꯅꯊꯧ ꯇꯧꯖꯔꯨꯔꯣ ꯍꯣꯏ ꯏꯃꯥ ꯏꯆꯦ ꯆꯠꯂꯁꯤ ꯂꯥꯛꯑꯣ ꯑꯗꯣ ꯏꯆꯦꯗ ꯀꯩꯅꯣꯝꯇ ꯍꯪꯒꯦꯅ ꯁꯠ ꯍꯥꯏꯔꯛꯑꯣ ꯑꯩ ꯊꯕꯛ ꯌꯥꯝ ꯆꯤꯜꯂꯤ ꯑꯗꯨꯕꯨꯔꯣ ꯊꯥꯏꯅꯗꯤ ꯅꯨꯄꯥꯅ ꯅꯨꯄꯤꯒꯤ ꯈꯨꯗꯥꯡ ꯄꯥꯏꯕꯁꯦ ꯂꯧꯏ ꯍꯥꯏꯅꯩ ꯑꯗꯣ ꯗꯥ ꯍꯦꯟꯕꯗ ꯂꯩꯗꯣꯏꯔꯕ ꯍꯥꯏꯗꯤ ꯏꯆꯦꯒꯤ ꯈꯨꯠꯇꯣ ꯗꯥ ꯍꯦꯟꯕꯅ ꯄꯥꯏꯈ꯭ꯔꯕꯅꯤꯅ ꯍꯦ ꯑꯉꯥꯡ ꯅꯪ ꯍꯥꯏꯗꯣ ꯀꯩꯅꯣ ꯑꯩ ꯁꯥꯎꯔꯛꯑꯣ ꯍꯥꯏꯕ꯭ꯔꯥ ꯅꯪ ꯏꯆꯦ ꯑꯩꯗꯤ ꯗꯥ ꯍꯦꯟꯕꯗꯣ ꯑꯩꯗꯤ ꯏꯕꯥꯏ ꯑꯣꯏꯕ ꯉꯝꯃꯣꯏꯀꯣ ꯑꯣꯏꯅꯤꯡꯗꯦꯕ ꯑꯉꯥꯡ ꯅꯪ ꯌꯥꯝ ꯍꯧꯖꯔꯛꯀꯅꯨꯀꯣ ꯑꯔꯦꯝꯕꯗ ꯆꯩ ꯆꯥꯖꯅꯤ ꯏꯆꯦ ꯑꯩꯗꯤ ꯍꯥꯏꯁꯤꯅꯤꯀꯣ ꯍꯦꯟꯕꯗꯣ ꯏꯕꯥꯏ ꯑꯣꯏꯕ ꯉꯝꯃꯣꯏꯀꯣ ꯑꯩ ꯃꯁꯛꯇꯣ ꯕꯤꯠ ꯌꯥꯝ ꯃꯥꯜꯂꯦꯕ ꯌꯥꯝ ꯍꯩꯅꯗꯦꯕ ꯅꯪ ꯆꯩ ꯁꯣꯏ ꯆꯥꯅꯤꯁꯦ ꯋꯥꯊꯤ ꯌꯥꯝ ꯉꯥꯡꯒꯅꯨꯀꯣ ꯑꯗꯨ ꯏꯆꯦ ꯚꯦꯟꯅ ꯏꯆꯦꯒꯤ ꯈꯨꯗꯥꯡ ꯄꯥꯏꯔꯒ ꯆꯤꯡꯉꯤꯉꯩꯗꯅꯦ ꯃꯁꯛ ꯃꯇꯧ ꯐꯖꯕ ꯍꯦꯔꯣ ꯑꯃ ꯂꯥꯛꯑꯒ ꯀꯟꯕꯤꯔꯝꯃꯦ ꯍꯥꯏꯗꯥꯏꯅꯦ
ꯏꯆꯦ ꯑꯗꯨ ꯀꯅꯥꯅꯣꯅꯤ ꯀꯔꯝꯕ ꯃꯤꯅꯣꯕ ꯑꯗꯨꯏ ꯃꯤꯗꯣ ꯑꯩꯗꯤ ꯏꯕꯥꯏ ꯑꯣꯏꯅꯤꯡꯉꯤꯀꯣ ꯃꯁꯤ ꯉꯥꯡꯁꯤ ꯌꯦꯡꯉꯨꯀꯣ ꯅꯪ ꯉꯁꯤ ꯀꯩꯗꯧꯔꯦ ꯍꯥꯏꯕꯅꯣ ꯏꯕꯨꯡꯉꯣ ꯅꯪ ꯀꯩ ꯆꯥꯁꯤꯜꯂꯨꯏ ꯑꯁ ꯏꯆꯦ ꯀꯩꯁꯨ ꯆꯠꯇꯦ ꯋꯥꯅꯤ ꯏꯆꯦ ꯂꯥꯏꯖꯧꯏꯗꯅꯦ ꯀꯣꯏꯔꯨꯕ ꯑꯗꯨꯗ ꯍꯥꯏꯔꯛꯄꯅꯤꯗ ꯑꯦ ꯂꯥꯏꯖꯅ ꯍꯥꯏꯔꯛꯏꯔꯣ ꯍꯥꯏꯁꯦ ꯃꯥꯁꯨ ꯑꯉꯥꯡꯁꯤꯗ ꯍꯥꯏꯔꯛꯏꯁꯤꯕꯨ ꯏꯆꯦ ꯑꯩꯅ ꯍꯥꯏꯗꯧꯕ ꯍꯥꯏꯕꯨꯅꯦ ꯑꯐꯕ ꯅꯨꯄꯥꯗꯤꯅꯦ ꯐꯥꯎꯔꯨꯁꯤ ꯉꯥꯏꯔꯦ ꯃꯁꯤ ꯅꯪꯗꯗꯤ ꯍꯥꯠꯂꯒꯦꯗ ꯏꯆꯦ ꯍꯥꯠꯄ ꯍꯥꯠꯇꯕ ꯑꯩ ꯈꯪꯗꯦ ꯅꯪ ꯊꯣꯛꯄ ꯇꯧꯔꯣ ꯑꯩ ꯆꯠꯂꯦꯀꯣ ꯀꯩ ꯑꯉꯥꯡꯅꯣ ꯈꯪꯗꯦꯃꯤ ꯃꯥꯒꯤ ꯊꯣꯛꯄ ꯑꯃ ꯉꯥꯡꯗꯅ ꯂꯩ ꯍꯥꯏꯕ ꯋꯥꯗꯣꯔꯤꯗ ꯌꯥꯏꯁꯅꯥꯒꯤ ꯄꯨꯟꯁꯤꯁꯦ ꯏꯆꯦ ꯑꯩ ꯕꯣꯜ ꯁꯥꯟꯅꯕ ꯆꯠꯂꯨꯈꯤꯒꯦ ꯍꯣꯔꯦꯟ ꯏꯃꯥꯅ ꯍꯪꯉꯛꯑꯗꯤ ꯏꯆꯦꯅ ꯈꯔ ꯍꯥꯏꯕꯤꯔꯣ ꯉꯥꯟꯕ ꯅꯨꯃꯤꯠ ꯆꯞ ꯌꯨꯡꯉꯀꯥꯟꯁꯤꯗ ꯕꯣꯜ ꯁꯥꯟꯅꯕ ꯀꯥꯏꯅ ꯆꯠꯈꯤꯅꯨꯀꯣ ꯉꯥꯏꯍꯥꯛ ꯇꯨꯝꯃꯨꯂꯥ ꯏꯆꯦ ꯑꯩ ꯆꯠꯂꯦꯀꯣ ꯏꯆꯦꯅ ꯊꯣꯛꯄ ꯉꯥꯡ ꯂꯩꯍꯧꯔꯣ ꯍꯦ ꯃꯁꯤ ꯉꯥꯡꯁꯤ ꯌꯦꯡꯉꯨꯀꯣ ꯀꯌꯥꯗ ꯂꯝ ꯍꯦꯜꯂꯤꯕ ꯑꯉꯥꯡꯅꯣꯕ ꯅꯪ ꯍꯟꯊꯍꯜꯂꯛꯑꯣꯗꯅ ꯅꯨꯡꯉꯥꯏꯅꯤꯕ ꯅꯪ ꯉꯥꯟꯕ ꯆꯠꯈꯤꯅꯤꯍꯦ ꯅꯨꯡꯉꯥꯏꯅꯤꯕ ꯅꯪ ꯍꯟꯊꯍꯜꯂꯛꯑꯣꯕ ꯅꯈꯣꯡꯒ ꯊꯨꯗꯦꯛꯀꯦ ꯈꯪꯅꯤꯕ Story Collection ꯆꯦꯅꯦꯜ ꯑꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ ꯁꯣꯏꯈꯤ ꯂꯥꯟꯈꯤꯕ ꯌꯥꯎꯔꯕꯁꯨ ꯚ꯭ꯌꯨꯌꯔꯁ ꯈꯨꯗꯤꯡꯃꯛꯅ ꯉꯥꯛꯄꯤꯌꯨ